morning mga punsiba ngasi jong taram loksari ado ngasi di Sunday ne ko ado ngasi di ai khujin je kaktat lage ento bane khujin ju kaktat tu ne ado khujin jan ta kakhi ge aduga dukan da thok tu ne ko dukan da khoma ga khoj cha ga lei bane ba lei hu bane ba ana ai khujin jam ta kakhi ge aduga dukan thok na ba ta lage khujin jam ta sampung khat pa jine na aingonda nungai ba ko kayaknya ada samje ay mamang khai je sige mamang khak te adu khai ni je maramdi ai gi pandam ma lei jai pandam de hojik ti hai do ki roi boko ando hayeng ko na phanga kan ta ai hai rakke matang sa pham to ko hojik ma te hai gi roi 또 이제 그진지로 좀 짜오래보고 또 그진지 그렇게 좀 깍깍하게 그진지로 나시디 산데나 하나 그진금바 깍바 동타워 하래 너가 그치 그진지 깍보라보가 누가 안도 톡도 내봐 뭐 깍히게든 아 뭐야 나시 그진 깍봐야 되나 나시 산데나 ngasi nomai jing ne khujin kak pa yai ba kai da khujin kak pa ya ba ngasi di po lo ba khujin kak pa ya ba nang nomai jing po kan na to ai nomai jing kai pu ba ngasi nomai jing ne tham ja ja ti ai di ning thau ka ba po ai ana ai jo khujin kak pa do ra khujin kak tha le ba ko sain kak tha pa jin da yamna kai ni horen cha ba da ju nuwa ni da na khut cha kai mot khujin ji da amot pol ai paksal la lei ne ba ado ai dukan thole da khoma pot su lo na hai bane ngo da pot to kai sum lei ta ge da yi ngom gi dukan da yore pot kai lei ta gem ti yi ga aduga wala ai sandi na ko long chaning do hai jal li phagi tau sandi kainom ta chaning ai no chau ra kainom hum chaning ra chau hum gi ra ba ha acha ko ri nun khang de ai di horen chau ho ga sa ni si sandi na sum horen nungthen wai ram ko nan i matam do da chau mari na dai khang di mari do ai chu cha na ba ina asida akhoi pukhi da akhoi ka ge si pukhi da ne yam hauwe ba ko dai pukhi je si pukhi je pulap samna rami ne ba ko asi mayai da ama khaido khreina lambi ma ai je khate dukan da dum le ram ba ne do imung da sang ge khocha saksa to thon le ba ko ai than da ngai saksa du je khang de da dukan pham ba na ko saksa ba timing gam ta sang de ta gi ana dukan ga pham ma ga ko hingbasidi yamna awaba thaba am odi huji matam sida ko chaksa ba ta sang thya khobu sa le me abu sa sai jang no bo không được cái gì cầm coi ra cái là cái nó kengoi tha mom ne ba kengoi ka samput ka kangko ken hatar yong sak sam sa le si kangko ji juga karot khabi hatar ko juga ne kengoi kang soi hao ba ma le ma bo kang ko ja sama oi aroi da chen ja sa thon ta tau gi do phone ja sa so sa long ge bo ko sa thon ai sa ro di lo de bo ko ado horan nungdang gi singju su na ba ai sai kan ma lap do thang sing ado horan singju su na ba hawai mangkan kitang ting chan lam ya kara ma hawai mangkan sira sirang dia sebelum dia madu to kita kau inting ngam ko sida thôi nè nganu masin chakcha di tang tingong nganu macha kan to moi na manung da asain thambi re ko ado asan mapang han to thado thamban mama ga sida manung da si kan
ꯉꯥꯅꯨꯒꯤ ꯃꯆꯤꯟꯖꯥꯛ ꯀꯩꯀꯩꯁꯨ ꯀꯩꯅꯣ ꯇꯧ ꯑꯗꯨꯝ ꯊꯥꯕꯤꯔꯝꯃꯦꯗꯅ ꯑꯗꯨꯒ ꯍꯋꯥꯏ ꯃꯪꯒꯜꯁꯨ ꯇꯤꯡꯁꯤꯜꯂꯝꯃꯦ ꯑꯗꯨꯅ ꯑꯩ ꯗꯨꯀꯥꯟꯗ ꯉꯥꯛꯇꯪ ꯊꯣꯛꯎꯈꯤꯒꯦ ꯗꯨꯀꯥꯟꯗ ꯊꯣꯛꯎꯈꯤꯒꯦ ꯆꯥꯛꯆꯥ ꯇꯣꯛꯑꯃꯤꯅ ꯗꯨꯀꯥꯟꯗꯩ ꯆꯪꯉꯛꯑꯒ ꯀ꯭ꯋꯥ ꯃꯔꯨ ꯆꯞꯊꯔꯝꯃꯤꯔꯣ ꯍꯥ ꯁꯥꯏꯍꯦ ꯐꯦꯟ ꯊꯥꯔꯤꯅꯦ ꯑꯗꯨꯒꯤ ꯇꯣꯁꯤ ꯁꯥꯕꯩ ꯁꯤ ꯐꯦꯟꯁꯦ ꯌꯥꯝ ꯊꯤ ꯀꯟꯒ꯭ꯔꯖꯥꯠꯅꯤ ꯁꯤꯒꯤ ꯐꯦꯟꯁꯦ ꯌꯥꯝ ꯀꯨꯏꯔꯒ ꯐꯦꯟꯅꯦꯕ ꯁꯤꯁꯦ ꯑꯗꯨꯁꯨ ꯌꯥꯝ ꯀꯟꯅ ꯍꯨꯝꯃꯦ ꯍꯥꯏꯕ ꯑꯩꯈꯣই ꯄꯣꯛꯇ꯭ꯔꯤꯉꯩ ꯂꯩꯔꯕ ꯐꯦꯟ ꯅꯠꯇ꯭ꯔꯣ ꯆꯥꯁꯦ ꯀꯔꯝꯕꯅꯣ ꯍꯩꯅꯧꯗꯣ ꯍꯩꯅꯧꯗꯣ ꯁꯤꯔꯥ ꯀꯔꯥꯏꯅꯣ ꯀꯔꯥꯏꯅꯣ ꯁꯤꯔꯕ ꯃꯨꯜꯂꯦ ꯍꯥꯏꯁꯦ ꯀꯔꯥꯏꯅꯣ ꯑꯣ ꯑꯁꯣꯝ ꯅꯥꯀꯟꯒꯤꯁꯦ ꯑꯣ ꯑꯥꯗ ꯑꯃ ꯄꯥꯜꯂꯤ ꯍꯩꯅꯧ ꯑꯃ ꯑꯁꯤꯗ ꯇꯨ ꯑꯁꯤꯒꯤꯁꯦ ꯑꯁꯤ ꯃꯨꯜꯂꯦꯅ ꯍꯥꯏꯕ ꯇꯨ ꯌꯦꯡꯉꯨ ꯂꯥꯛꯎꯅꯦ ꯃꯇꯨ ꯇꯨ ꯄꯨꯈ꯭ꯔꯤ ꯃꯄꯥꯟꯗ ꯑꯁꯣꯝ ꯅꯥꯀꯟꯗ ꯇꯨ ꯍꯩꯅꯧ ꯑꯃ ꯃꯨꯜꯂꯦ ꯑꯥꯗꯩ ꯑꯣ ꯑꯥꯗꯩꯁꯦ ꯍꯣꯏꯅꯦꯍꯦ ꯍꯦꯛꯇ ꯌꯥꯔꯣꯏ ꯍꯣꯏ ꯍꯦꯛꯇꯨꯅ ꯑꯩꯈꯣꯏ ꯃꯥꯅ ꯗꯨꯀꯥꯟꯒꯤ ꯄꯣꯠ ꯂꯧꯖꯦꯅ ꯍꯥꯏꯔꯛꯄ ꯉꯁꯥꯏ ꯑꯌꯨꯛꯇ ꯂꯧ ꯆꯠꯀꯦꯅ ꯇꯧꯕꯗꯣ ꯄꯩꯁꯥꯗꯣ ꯈꯤꯇꯪ ꯁꯨꯗꯕ ꯍꯥꯏꯇꯥꯔꯦ ꯑꯗꯨꯅ ꯍꯧꯖꯤꯛ ꯑꯣꯏꯅ ꯂꯧꯔꯅꯤ ꯂꯧꯗꯨꯁꯦ ꯑꯇꯩ ꯀꯩꯝ ꯅꯠꯇꯦꯗ ꯑꯂꯨꯒ ꯀꯩꯒ ꯈꯔ ꯈꯛꯇꯅꯦ ꯑꯆꯥꯄꯣꯠ ꯑꯌꯥꯝꯕꯒꯨꯝꯕ ꯈꯔ ꯑꯗꯣ ꯑꯩꯈꯣꯏ ꯆꯥꯗ ꯆꯧ ꯍꯧꯍꯜꯂꯕꯅꯦꯕ ꯆꯧ ꯍꯧꯔꯝꯃꯣꯀꯣ ꯑꯩꯈꯣꯏ ꯃꯥꯗ ꯊꯣꯡꯉꯨꯈꯤꯒꯦ ꯑꯩ ꯊꯣꯛꯂꯛꯄ ꯌꯥꯔꯗ꯭ꯔꯥꯅ ꯑꯩꯈꯣꯏ ꯃꯥꯗꯣ ꯗꯨꯀꯥꯟꯗ ꯂꯩꯈꯤꯕꯅꯦꯕ ꯏꯃꯥ ꯆꯠꯂꯨꯔꯁꯦ ꯀꯩꯅꯣ ꯆꯠꯂꯨꯔꯁꯦ ꯂꯣꯏꯔꯕꯣ ꯄꯩꯁꯥꯁꯨ ꯌꯥꯝ ꯀꯌꯥ ꯁꯨꯔꯒꯦꯗ ꯃꯣꯏ ꯍꯥꯟꯅꯒꯤ ꯗ꯭ꯌꯨꯁꯨ ꯄꯣꯔꯛꯑꯣ ꯑꯩ ꯒꯥꯔꯤ ꯊꯧꯗꯣꯛꯑꯒꯦꯀꯣ ꯕꯔ ꯏꯃꯨꯡ ꯆꯪꯉꯒꯦꯔꯥ ꯑꯗꯨꯝ ꯐꯝꯈꯤꯒꯦꯔꯥ ꯍꯥ ꯐꯝꯃꯣ ꯑꯗꯨꯗꯤ ꯑꯩ ꯗꯨꯀꯥꯟꯗ ꯁꯪꯉꯨꯔꯒꯦ ꯑꯩꯈꯣꯏ ꯆꯥꯒ ꯀꯃꯥꯒ ꯗꯨꯀꯥꯟ ꯂꯩꯍꯧꯕꯅꯦ ꯑꯗꯣ ꯃꯣꯏꯅꯤ ꯊꯥꯖꯟꯕꯤꯔꯅꯦꯕ ꯑꯗꯨꯒ ꯑꯩ ꯑꯣꯏꯅ ꯗꯨꯀꯥꯟꯗ ꯉꯥꯛꯇꯪ ꯁꯪꯉꯨꯈꯤꯒꯦ ꯑꯗꯨ ꯗꯨꯀꯥꯟ ꯌꯧꯔꯀꯥꯟꯗ ꯍꯥꯏꯔꯛꯑꯒꯦ ꯑꯂꯨꯁꯨ ꯕꯦꯛ ꯑꯃ ꯂꯧꯔꯛꯑꯦ ꯑꯩ ꯗ꯭ꯔꯦꯁ ꯑꯝꯇ ꯍꯣꯡꯈꯤꯒꯦꯀꯣ ꯂꯨꯄꯥ ꯀꯩꯅꯣ 15 ꯅꯠꯇ꯭ꯔ ꯃꯄꯤꯗꯨꯁꯦ 15 ꯀꯩꯅꯣ ꯑꯂꯨ ꯀꯦꯖꯤ 2 ꯑꯣꯟꯗꯣꯏꯕ ꯀꯅꯥꯒꯤ ꯇꯉꯥꯏꯉꯩꯗ ꯗꯨꯀꯥꯟꯗꯒꯤ ꯏꯁꯤꯡꯗꯨ ꯁꯅꯥꯕꯨꯟꯁꯦ ꯑꯩꯈꯣই ꯗꯨꯀꯥꯟꯗ ꯏꯁꯤꯡ ꯊꯝꯃꯦꯕ ꯃꯤ ꯑꯃ ꯐꯣꯟ ꯇꯧꯁꯜꯂꯛꯑꯦ ꯑꯗꯣ ꯑꯩꯈꯣꯏ ꯃꯥꯁꯦ ꯁꯤꯗ ꯅꯨꯡꯗꯥꯡ ꯋꯥꯏꯔꯝ ꯑꯣꯏꯇꯥꯔꯁꯨꯀꯣ ꯀꯩꯅꯣ ꯇꯧꯒꯦꯅ ꯐꯤ ꯅꯍꯥꯟ ꯀꯣꯆꯤ ꯑꯩꯈꯣꯏꯁꯦ ꯂꯥꯛ ꯀꯣꯠꯂꯝꯕꯗꯣ ꯑꯗꯨꯗꯣ ꯐꯤ ꯍꯧꯗꯣꯏ ꯇꯧꯔꯤꯕ ꯁꯤꯗ ꯑꯩꯈꯣꯏ ꯃꯥꯅ ꯇꯧꯔ ꯁꯦꯝꯃꯤꯅꯤ ꯑꯩꯈꯣꯏ ꯆꯥ ꯁꯦꯝꯕ ꯍꯩꯇꯕꯅꯤꯅ ꯃꯥꯗꯤ ꯀꯩꯝ ꯍꯩꯇꯦꯕ ꯃꯥꯗꯤ ꯀꯥꯏ ꯍꯥꯏꯖꯔꯂꯣ ꯁꯤ ꯌꯣꯠꯁꯦ ꯂꯩꯔꯝꯃꯕ ꯀꯥꯏ ꯂꯩꯔꯝꯒꯦ ꯑꯩ ꯍꯥꯏꯗ꯭ꯔ ꯂꯩꯔꯝꯒꯅꯤꯅ ꯊꯝꯈꯤꯕꯅꯦꯕ ꯑꯃꯒ ꯋꯥꯠꯂꯤ ꯅꯪꯆꯥꯛ ꯆꯥꯛꯄꯗ ꯅꯨꯡꯉꯥꯏꯇꯦ ꯇꯨ ꯑꯩꯈꯣꯏ ꯃꯥꯁꯦ ꯁꯦꯝꯃꯤ ꯌꯣꯠ ꯑꯄꯤꯛꯄꯒꯤ ꯃꯆꯥꯗꯣ ꯀꯦꯕ ꯇꯦꯟꯇꯛ ꯇꯧꯕꯗꯣ ꯍꯥ ꯂꯪꯆꯥꯛ ꯊꯤꯡꯖꯤꯜꯂꯒꯅꯦ ꯆꯥꯛꯊꯣꯛꯄꯒꯤ ꯌꯣꯠ ꯇꯦꯟꯇꯛ ꯇꯧꯕꯗꯣ ꯃꯆꯥ ꯍꯧꯖꯤꯛ ꯍꯥꯏꯅꯩꯁꯦ ꯌꯣꯠ ꯀꯩꯅꯣ ꯊꯝꯕ ꯑꯗꯨꯒꯤ ꯂꯩꯇꯦꯅ ꯍꯥꯏꯅꯕ ꯍꯟꯗꯛ ꯆꯥꯛ ꯆꯥꯗ꯭ꯔꯤꯕ ꯂꯣꯏꯗ꯭ꯔꯤꯕꯣ ꯃꯆꯥ ꯂꯣꯏꯁꯜꯂꯝꯃꯦꯅꯦ ꯑꯗꯨꯗꯤ ꯆꯞ ꯆꯥꯔꯦ ꯑꯩꯅ ꯆꯪꯉꯤꯁꯦ ꯆꯞ ꯆꯥꯔꯦ ꯁꯦꯁ ꯑꯩꯈꯣꯏ ꯃꯥꯏ ꯐꯨꯔꯤꯠ ꯐꯖꯕ ꯑꯃ ꯂꯤꯠꯂꯦꯃꯦ ꯉꯁꯥꯏ ꯂꯩꯍꯧꯕꯗꯣ ꯏꯃꯥ ꯇꯣ ꯑꯩꯈꯣꯏ ꯃꯥꯏ ꯐꯨꯔꯤꯠ ꯐꯖꯕ ꯑꯃ ꯂꯤꯠꯊꯔ ꯂꯩꯔꯝꯃꯦ ꯑꯗꯨ ꯀꯌꯥꯕ ꯑꯗꯨꯏ ꯐꯨꯔꯤꯠꯇꯣ ꯃꯃꯜ ꯇꯨ ꯁꯤꯡꯖꯨ ꯁꯨꯗꯣꯏ ꯇꯧꯔ ꯂꯩꯔꯝꯃꯦ ꯑꯩꯈꯣꯏ ꯆꯥ ꯑꯩꯅ ꯉꯁꯥꯏ ꯍꯦꯛꯄ ꯀꯩꯅꯣꯗꯣ ꯍꯦꯛꯄ ꯀꯦꯕ ꯁꯤꯁꯦ ꯀꯥꯎꯈ꯭ꯔꯦ ꯊꯥꯡꯖꯤꯡꯒꯤ ꯃꯔꯤ ꯍꯥꯏꯇꯥꯔꯦ ꯊꯥꯡꯖꯤꯡꯒꯤ ꯃꯔꯤꯒ ꯌꯣꯡꯆꯥꯛꯁꯨ ꯍꯥꯞꯆꯤꯜꯂꯅꯤ ꯑꯗꯨꯒ ꯑꯁꯤ ꯁꯨꯗꯨꯒ ꯅꯦꯕꯦ ꯂꯧꯈ꯭ꯔꯦ ꯀꯩꯀꯩ ꯂꯣꯏ ꯂꯧꯅ ꯑꯩꯁꯨ ꯆꯥꯛ ꯊꯣꯡꯅꯕ ꯑꯃ ꯇꯧꯈꯤꯒꯦꯕꯀꯣ ꯊꯣꯡꯂꯝꯕ ꯀꯅꯥ ꯂꯩꯍꯧꯔꯤꯒꯦ ꯀꯗꯥꯏ ꯇꯧꯗꯦ ꯂꯩ ꯑꯩ ꯆꯥꯛ ꯊꯣꯡꯅꯕ ꯑꯃ ꯇꯧꯈꯤꯒꯦ ꯑꯩꯈꯣꯏ ꯕꯣꯛꯀꯤ ꯑꯁꯤ ꯐꯦꯟꯁꯦ ꯑꯁꯤ ꯂꯩꯌꯦꯅ ꯍꯥꯏꯕ ꯑꯗꯨꯒꯤ ꯁꯦꯝꯕꯤ ꯂꯩꯕꯗꯣ ꯑꯩꯈꯣꯏꯒꯤ ꯔꯣꯇꯦꯁꯟ ꯇꯧꯕꯗꯣ ꯔꯣꯇꯦꯠ ꯇꯧꯕꯗꯣ ꯑꯗꯨ ꯇꯧꯗꯅꯕꯅ ꯁꯦꯝꯕꯤꯕꯅꯤꯅ ꯌꯥꯔꯦ ꯑꯗ ꯆꯥꯛ ꯊꯣꯡꯅꯕ ꯑꯃ ꯇꯧꯈꯤꯒꯦ ꯑꯗꯨꯒ ꯑꯃꯨꯛ ꯗꯨꯀꯥꯟꯗ ꯑꯃꯨꯛ ꯊꯣꯛꯇꯣꯏꯅꯦ ꯂꯨꯄꯥ ꯀꯅꯥ ꯂꯩꯍꯧꯒꯦ ꯍꯥ ꯑꯁ ꯑꯗꯨꯅ ꯆꯥꯕ ꯂꯣꯏꯔꯦ ꯑꯗꯨꯝ ꯍꯥꯎꯔꯦ ꯏꯟꯖꯥꯡꯗꯣ ꯀꯥꯡꯁꯣꯏ ꯊꯣꯡꯕꯗꯨꯒ ꯑꯗꯨꯒ ꯊꯣꯛꯒꯦꯔꯥ ꯊꯣꯛꯑꯗꯕꯅꯦ ꯀꯥꯡꯁꯣꯏ ꯊꯣꯡꯕꯗꯨꯒ ꯁꯤꯡꯖꯨꯗꯨꯒ ꯑꯗꯨꯝ ꯐꯖꯅ ꯆꯥꯁꯟꯈ꯭ꯔꯦ ꯑꯗꯣ
ꯑꯩꯈꯣꯏ ꯃꯥꯅ ꯑꯩ ꯗꯨꯀꯥꯟꯗ ꯐꯖꯩ ꯇꯨ ꯐꯖꯩ ꯇꯨ ꯐꯖꯔꯝꯃꯦ ꯑꯗꯨꯅ ꯑꯩ ꯚꯤꯗꯤꯑꯣꯁꯦ ꯃꯤꯒꯁꯦ ꯉꯁꯤꯒꯤꯗꯤ ꯉꯧꯊꯣꯛꯑꯦ ꯃꯇꯥꯡ ꯉꯁꯤꯗꯤ. ꯁ꯭ꯋꯥꯏꯗ ꯑꯗꯨꯝ ꯂꯣꯏꯁꯤꯟꯖꯔꯒꯦ ꯑꯩ ꯚꯤꯗꯤꯑꯣꯁꯦ ꯃꯌꯥꯝ ꯅꯨꯡꯉꯥꯏꯕꯤ ꯇꯥꯔꯗꯤ ꯂꯥꯏꯛ ꯇꯧꯕ ꯀꯥꯎꯕꯤꯒꯅꯨ ꯁꯤꯌꯔ ꯇꯧꯕꯤꯔꯝꯃꯣ ꯑꯗꯨꯒ ꯑꯅꯧꯕ ꯚꯤডিꯑꯣ ꯑꯣꯏꯇꯥꯔꯗꯤ ꯁꯕꯁꯀ꯭ꯔꯥꯏꯕꯁꯨ ꯑꯣꯏꯅ ꯇꯧꯁꯟꯕꯤꯔꯝꯃꯣ ꯑꯗꯨꯒ ꯀꯃꯦꯟꯁꯨ ꯑꯣꯏꯅ ꯄꯤꯁꯟꯕꯤꯔꯝꯃꯣꯀꯣ ꯑꯗꯣ ꯉꯁꯤꯒꯤꯗꯤ ꯃꯌꯥꯝ ꯀꯥꯏꯅꯔꯁꯦ ꯀꯪꯂꯩꯄꯥꯛꯅ Bye, bye, ꯌꯥꯏꯐꯔꯦ bye, bye, ꯃꯌꯥꯝ ꯒꯨꯗ ꯅꯥꯏꯠ ꯕꯥꯏ ꯕꯥꯏ Bye bye.